ꯑꯩꯈꯣꯏ ꯎꯔꯤꯄꯣꯛ ꯏꯝꯐꯥꯜ ꯃ꯭ꯌꯨꯅꯤꯁꯤꯄꯥꯜ ꯀꯣꯔꯄꯣꯔꯦꯁꯟꯒꯤ ꯋꯥꯔꯗ ꯅꯝꯕꯔ 6ꯗ ꯂꯩꯔꯤꯕ ꯀ꯭ꯂꯕꯁꯤꯡꯒꯤ ꯑꯄꯨꯟꯕ ꯄꯨꯂꯞꯅ ꯀ꯭ꯂꯕ 13 ꯄꯨꯜꯂꯒ ꯁꯦꯝꯖꯕ ꯑꯩꯈꯣꯏꯒꯤ ꯀꯃꯤꯇꯤꯅꯤ ꯑꯗꯨꯒ ꯉꯁꯤ ꯑꯩꯈꯣꯏꯒꯤ ꯀꯃꯤꯇꯤ ꯑꯁꯤꯅ ꯀꯔꯤꯒꯤꯗꯃꯛꯇ ꯉꯁꯤꯒꯤ ꯄ꯭ꯔꯦꯁ ꯃꯤꯠ ꯑꯁꯤ ꯇꯧꯔꯤꯕꯅꯣ ꯍꯥꯏꯕꯗ ꯉꯔꯥꯡꯒꯤ ꯂꯥꯏꯕꯛ ꯊꯤꯔꯕ ꯊꯧꯗꯣꯛ ꯍꯥꯏꯕ ꯇꯥꯔꯒꯗꯤ ꯉꯁꯥꯏꯒꯤ ꯈꯨꯁꯕꯨ ꯗꯦꯟꯇꯦꯜ ꯀ꯭ꯂꯤꯅꯤꯛ ꯍꯥꯏꯔꯤꯕ ꯄꯦꯂꯦꯁ ꯒꯦꯠꯇ ꯂꯩꯕ ꯗꯦꯟꯇꯦꯜ ꯀ꯭ꯂꯤꯅꯤꯛ ꯑꯁꯤꯗ ꯗꯦꯟꯇꯤꯁ ꯑꯃ ꯑꯣꯏꯅ ꯃꯊꯧ ꯄꯥꯡꯊꯣꯛꯆꯔꯤꯕꯤ ꯌꯥꯝꯕꯦꯝ ꯄ꯭ꯔꯤꯌꯥꯡꯀꯥ ꯗꯦꯕꯤꯕꯨ ꯗꯣꯛꯇꯔꯅꯤ ꯈꯪꯅ ꯄꯨꯂꯤꯁꯅ ꯇꯝꯊꯤꯅ ꯄꯨ ꯆꯩꯗꯅ ꯇꯧꯕ ꯑꯗꯨꯕꯨ ꯌꯥꯅꯤꯡꯗꯕꯒꯤ ꯃꯇꯥꯡꯗ ꯐꯣꯡꯗꯣꯛꯆꯅꯕꯒꯤ ꯈꯨꯗꯣꯡꯆꯥꯕ ꯂꯧꯖꯅꯕꯒꯤꯗꯃꯛꯇ ꯑꯩꯈꯣꯏꯅ ꯉꯁꯤ ꯃꯦꯗꯤꯌꯥꯁꯤꯡ ꯑꯁꯤ ꯀꯧꯖꯕꯅꯤ ꯇꯁꯦꯡꯅ ꯍꯥꯏꯕꯗ ꯃꯦꯒꯤ ꯇꯥꯡ 3ꯗꯒꯤ ꯊꯣꯛꯂꯤꯕ ꯊꯧꯗꯣꯛꯇꯒꯤ ꯃꯇꯨꯡ ꯏꯟꯅ ꯑꯩꯈꯣꯏꯒꯤ ꯃꯅꯤꯄꯨꯔ ꯑꯁꯤꯗ ꯍꯔꯥꯎ ꯀꯨꯝꯍꯩ ꯀꯌꯥ ꯑꯃ ꯂꯦꯞꯄꯒ ꯂꯥꯛꯂꯤ ꯑꯗꯨ ꯃꯔꯛꯇ ꯑꯗꯨꯝ ꯂꯥꯛꯂꯤꯕ ꯃꯔꯛ ꯑꯁꯤꯗ ꯏꯈꯪ ꯈꯪꯍꯧꯗꯅ ꯄ꯭ꯔꯦꯁꯤꯗꯦꯟ ꯔꯨꯜ ꯂꯥꯛꯄꯗꯒꯤ ꯑꯩꯈꯣꯏꯒꯤ ꯁꯉꯥꯏꯒꯤ ꯐꯦꯁꯇꯤꯚꯦꯜ ꯑꯁꯤ ꯆꯍꯤ 2 ꯂꯦꯞꯂꯨꯕ ꯃꯇꯨꯡꯗ ꯍꯧꯖꯤꯛꯀꯤ ꯄ꯭ꯔꯦꯁꯤꯗꯦꯟ ꯔꯨꯜ ꯑꯁꯤꯒꯤ ꯃꯇꯝ ꯑꯁꯤꯗꯗꯤ ꯏꯈꯪ ꯈꯪꯍꯧꯗꯅ ꯄꯥꯡꯊꯣꯛꯀꯅꯤꯅ ꯇꯧꯔꯛꯄꯗꯒꯤ ꯃꯅꯤꯄꯨꯔꯗ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯑꯃꯗꯤ ꯑꯇꯩ ꯂꯨꯞꯁꯤꯡ ꯂꯩꯀꯥꯏꯒꯤ ꯀꯩꯒꯤ ꯃꯌꯥꯝ ꯄꯨꯝꯅꯃꯛꯅ ꯍꯥꯏꯔꯤꯕ ꯐꯦꯁꯇꯤꯚꯦꯜ ꯑꯁꯤ ꯄꯥꯡꯊꯣꯛꯄꯤꯒꯅꯨ ꯑꯩꯈꯣꯏ ꯁꯥꯟꯇꯤ ꯍꯟꯖꯤꯟꯕ ꯄꯥꯝꯃꯤ ꯑꯩꯈꯣꯏ IDP ꯁꯤꯡꯅ ꯑꯩꯈꯣꯏ ꯍꯧꯖꯤꯛ ꯑꯩꯈꯣꯏꯅ ꯂꯩꯔꯤꯕ ꯔꯤꯂꯤꯐ ꯀꯦꯝꯞꯁꯤ ꯅꯠꯇꯕ ꯃꯁꯥ ꯃꯁꯥꯒꯤ ꯃꯌꯨꯝꯗ ꯍꯟꯖꯤꯟꯕꯤꯌꯨ ꯍꯟꯖꯤꯜꯂꯕ ꯃꯇꯨꯡꯗ ꯑꯩꯈꯣꯏ ꯁꯉꯥꯏ ꯐꯦꯁꯇꯤꯚꯦꯜ ꯑꯁꯤ ꯄꯥꯡꯊꯣꯛꯄꯤ ꯍꯥꯏꯗꯨꯅ ꯑꯁꯨꯝꯕ ꯗꯤꯃꯥꯟ ꯀꯌꯥ ꯇꯧꯗꯨꯅ ꯂꯥꯛꯄ ꯑꯁꯤꯗ ꯏꯈꯪ ꯈꯪꯍꯧꯗꯅ ꯃꯌꯥꯝꯅ ꯍꯥꯏꯕꯗꯨꯒꯤ ꯃꯤꯌꯥꯝꯒꯤ ꯃꯥꯌꯣꯛꯇ ꯉꯁꯤꯗꯤ ꯂꯩꯉꯥꯛ ꯑꯁꯤꯅ ꯑꯩꯈꯣꯏꯒꯤ ꯁꯉꯥꯏ ꯐꯦꯁꯇꯤꯚꯦꯜ ꯑꯁꯤ ꯄꯥꯡꯊꯣꯛꯇ ꯌꯥꯗꯕꯒꯨꯝ ꯇꯧꯔꯛꯄꯁꯤꯗ ꯍꯥꯏꯔꯤꯕ ꯃꯌꯥꯝꯅ ꯄ꯭ꯔꯣꯇꯦꯁ ꯁꯉꯥꯏ ꯐꯦꯁꯇꯤꯚꯦꯜ ꯑꯁꯤ ꯃꯄꯨꯡ ꯑꯣꯏꯅ ꯍꯥꯏꯕ ꯑꯁꯤ ꯏꯝꯐꯥꯜꯒꯤ ꯍꯞꯇꯥ ꯀꯥꯡꯖꯩꯕꯨꯡꯗ ꯄꯥꯡꯊꯣꯛꯄꯗꯨꯗ ꯃꯌꯥꯝ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯗꯤ ꯑꯇꯩ IDPꯁꯤꯡ ꯊꯣꯛꯂꯛꯇꯨꯅ ꯉꯁꯤꯒꯤ ꯐꯪꯁꯟ ꯑꯁꯤꯕꯨ ꯕꯣꯏꯀꯣꯠ ꯇꯧꯒꯗꯕꯅꯤ ꯄꯥꯡꯊꯣꯛꯄ ꯌꯥꯔꯣꯏ ꯍꯥꯏꯗꯨꯅ ꯆꯪꯁꯤꯜꯂꯛꯄ ꯈꯣꯡꯖꯪ ꯑꯗꯨꯒ ꯃꯥꯡꯑꯣꯏꯅꯅ ꯃꯅꯤꯄꯨꯔ ꯄꯨꯂꯤꯁ ꯑꯃꯗꯤ ꯉꯁꯥꯏꯒꯤ ꯑꯦꯖꯤꯇꯦꯇꯔꯁꯤꯡ ꯑꯗꯨꯒ ꯃꯨꯛꯅꯔꯛꯄꯗꯒꯤ ꯃꯅꯤꯄꯨꯔ ꯄꯨꯂꯤꯁꯅ ꯇꯤꯌꯔ ꯒ꯭ꯌꯥꯁ ꯑꯗꯨ ꯀꯥꯞꯄꯗ ꯍꯥꯏꯔꯤꯕ ꯈꯨꯁꯕꯨ ꯗꯦꯟꯇꯦꯜ ꯀ꯭ꯂꯤꯅꯤꯛ ꯑꯁꯤꯗ ꯇꯤꯌꯔ ꯒ꯭ꯌꯥꯁꯀꯤ ꯃꯩꯈꯨꯗꯨ ꯆꯪꯁꯤꯟꯕꯗꯒꯤ ꯍꯥꯏꯔꯤꯕ ꯑꯉꯥꯡ ꯌꯥꯝꯕꯦꯝ ꯄ꯭ꯔꯤꯌꯥꯡꯀꯥ ꯍꯥꯏꯔꯤꯕ ꯑꯉꯥꯡ ꯃꯆꯥ ꯑꯁꯤ ꯃꯁꯥꯃꯛꯁꯨ ꯑꯁꯃꯥꯒꯤ खितंग केस लेबागांगनी और मांगना मैखुदुना लेबा ngamdana masagi clinic dagi tholakpada ikang khawdana manipuri police na mai ngapsamda adusu nupi police yaudana police nupa khaktana changjalaga mangaksamda namjanba asumaina tawwa asi aikogi uripokta poksebi ningo basigiramakta aikoina माकी दमक्ता लेप्तुना असिदि मांगोंदा चथगिबा मदुदा चेनरिबा पुलिस ऑफिसर सिंग अमदि मदुदा यावरिबा पुलिस सिंग अदु अथुबा मतमदा इंक्वायरी अमा तौबिरे हारगा यामना थुना एक्शन लखटपियु